ꯔꯁꯤꯌꯥ ꯌꯨꯀ꯭ꯔꯦꯟꯒꯤ ꯂꯥꯟ 20 ꯃꯥꯔꯆ ꯐꯥꯎꯕꯗ ꯅꯨꯃꯤꯠ 25ꯅꯤ ꯁꯨꯈ꯭ꯔꯦ꯫ ꯔꯁꯤꯌꯟ ꯑꯥꯔꯃꯤꯅ ꯃꯥꯔꯤꯌꯨꯄꯣꯜ ꯁꯍꯔꯗ ꯑꯥꯔꯠ ꯁ꯭ꯀꯨꯜ ꯑꯃꯗ ꯕꯣꯝꯅ ꯑꯦꯇꯦꯛ ꯇꯧꯈꯤ꯫ ꯃꯐꯝ ꯑꯁꯤꯗ ꯆꯥꯎꯔꯥꯛꯅ ꯃꯤꯑꯣꯏ 400ꯅ ꯆꯪꯖꯐꯝ ꯂꯧꯗꯨꯅ ꯂꯩꯔꯝꯕꯅꯤ꯫ ꯁ꯭ꯀꯨꯜ ꯑꯁꯤꯒꯤ ꯑꯇꯦꯛ ꯑꯀꯥꯏꯁꯤꯡꯅ ꯃꯤꯑꯣꯏ ꯀꯌꯥ ꯅꯟꯗꯨꯅ ꯂꯩꯔꯝꯒꯅꯤ ꯊꯥꯖꯅꯩ꯫ ꯃꯁꯤꯒꯤ ꯃꯃꯥꯡꯗ ꯃꯐꯝ ꯑꯁꯤꯒꯤ ꯊꯤꯌꯦꯇꯔꯗ ꯕꯣꯝ ꯊꯥꯗꯈꯤ꯫ ꯃꯁꯤꯗ ꯆꯥꯎꯔꯥꯛꯅ ꯃꯤꯑꯣꯏ 1000ꯅ ꯆꯪꯖꯐꯝ ꯂꯧꯗꯨꯅ ꯂꯩꯔꯝꯃꯤ꯫ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯗ ꯂꯥꯟ ꯂꯦꯞꯅꯕ ꯋꯥꯔꯤ ꯁꯥꯅꯕ ꯑꯄꯤꯜ ꯇꯧꯈꯤ꯫ ꯖꯦꯂꯦꯟꯁꯀꯤꯅ ꯁ꯭ꯋꯤꯖꯔꯂꯦꯟꯒꯤ ꯁꯔꯀꯥꯔꯗꯁꯨ ꯔꯁꯤꯌꯥꯒꯤ ꯏꯅꯥꯛ ꯈꯨꯟꯕꯁꯤꯡꯒꯤ ꯄꯩꯁꯥ ꯁꯤꯖ ꯇꯧꯅꯕ ꯑꯄꯤꯜ ꯇꯧꯈꯤ꯫ ꯃꯍꯥꯛꯅ ꯍꯥꯏꯔꯤ, ꯌꯨꯔꯣꯞꯀꯤ ꯁꯍꯔꯁꯤꯡꯗ ꯂꯩꯔꯒ ꯁ꯭ꯋꯤꯁ ꯕꯦꯡꯛꯇ ꯄꯩꯁꯥ ꯊꯝꯂꯤꯕ ꯏꯅꯥꯛ ꯈꯨꯟꯕ ꯔꯁꯤꯌꯥꯟꯁꯤꯡ ꯃꯈꯣꯏꯒꯤ ꯑꯥꯔꯃꯤꯗ ꯌꯨꯀ꯭ꯔꯦꯟꯕꯨ ꯃꯥꯡꯍꯟ ꯇꯥꯛꯍꯟꯅꯅꯕ ꯄꯩꯁꯥ ꯄꯤꯔꯤ꯫ ꯔꯁꯤꯌꯟ ꯑꯥꯔꯃꯤ ꯍꯧꯖꯤꯛ ꯌꯨꯀ꯭ꯔꯦꯟꯒꯤ ꯅꯣꯡꯄꯣꯛ ꯊꯪꯕ ꯁꯔꯨꯛꯇ ꯆꯪꯁꯤꯜꯂꯤ꯫ ꯁꯥꯎꯠꯇ ꯌꯨꯀ꯭ꯔꯦꯟ ꯑꯥꯔꯃꯤꯅ ꯊꯤꯡꯂꯤ꯫ ꯅ꯭ꯌꯨ ꯌꯣꯔꯛ ꯇꯥꯏꯝꯁꯀꯤ ꯔꯤꯄꯣꯔꯠꯀꯤ ꯃꯇꯨꯡ ꯏꯟꯅ, ꯌꯨꯀ꯭ꯔꯦꯟꯒꯤ ꯑꯥꯔꯃꯤꯅ ꯔꯁꯤꯌꯥꯕꯨ ꯀꯦꯄꯤꯇꯦꯜ ꯀꯤꯚ, ꯈꯥꯔꯀꯤꯚ ꯑꯃꯗꯤ ꯁꯥꯎꯠ ꯌꯨꯀ꯭ꯔꯦꯟꯒꯤ ꯑꯆꯧꯕ ꯁꯔꯨꯛꯇ ꯊꯤꯡꯕꯗ ꯃꯥꯏ ꯄꯥꯛꯂꯤ꯫ ꯁꯦꯇꯦꯂꯥꯏꯠ ꯏꯃꯦꯖꯗꯁꯨ ꯀꯤꯚꯀꯤ ꯃꯄꯥꯟꯗ ꯔꯁꯤꯌꯟ ꯑꯥꯔꯃꯤ ꯃꯇꯝ ꯆꯪꯅ ꯂꯥꯟꯒꯤꯗꯃꯛ ꯁꯦꯐ ꯁ꯭ꯇꯦꯁꯟ ꯁꯦꯝꯕ ꯎꯔꯤ꯫ ꯔꯤꯄꯣꯔꯠꯇ ꯍꯥꯏꯔꯤ ꯃꯗꯨꯗꯤ ꯅꯣꯡꯄꯣꯛ ꯌꯨꯀ꯭ꯔꯦꯟꯗ ꯔꯁꯤꯌꯟ ꯑꯥꯔꯃꯤꯁꯤꯡ ꯌꯥꯡꯅ ꯆꯪꯁꯤꯜꯂꯛꯂꯤ꯫ ꯃꯐꯝ ꯑꯁꯤꯗ ꯔꯁꯤꯌꯟ ꯑꯥꯔꯃꯤꯁꯤꯡꯅ ꯃꯈꯣꯏꯒꯤ ꯌꯦꯛꯅꯕꯁꯤꯡꯅ ꯀꯦꯞꯆꯔ ꯇꯧꯈꯤꯕ ꯋꯦꯁ꯭ꯠ ꯌꯨꯀ꯭ꯔꯦꯟꯒꯤ ꯗꯣꯟꯕꯥꯁ ꯑꯦꯔꯤꯌꯥꯗꯒꯤ ꯃꯨꯚ ꯇꯧꯈ꯭ꯔꯦ꯫ ꯌꯨꯀ꯭ꯔꯦꯟꯒꯤ ꯃꯤꯅꯤꯁꯇ꯭ꯔꯤ ꯑꯣꯐ ꯗꯤꯐꯦꯟꯁꯅ ꯀ꯭ꯂꯦꯝ ꯇꯧꯔꯤ ꯃꯗꯨꯗꯤ ꯔꯁꯤꯌꯥꯅ ꯌꯨꯀ꯭ꯔꯦꯟꯗ ꯑꯦꯇꯦꯛ ꯇꯧꯔꯕ ꯃꯇꯨꯡꯗ ꯑꯦꯌꯔ ꯁ꯭ꯇ꯭ꯔꯥꯏꯛ 1403ꯂꯛ ꯇꯧꯈ꯭ꯔꯦ, ꯑꯗꯨꯒ ꯃꯤꯁꯥꯏꯜ 459 ꯀꯥꯞꯈ꯭ꯔꯦ꯫ ꯑꯃꯦꯔꯤꯀꯥꯅ BBCꯒꯤ ꯈꯨꯠꯊꯥꯡꯗ ꯔꯁꯤꯌꯥꯒꯤ ꯃꯥꯏꯀꯩꯗꯒꯤ ꯆꯥꯎꯔꯥꯛꯅ ꯃꯤꯁꯥꯏꯜ 1080 ꯀꯥꯞꯈꯤꯕꯒꯤ ꯀ꯭ꯂꯦꯝ ꯇꯧꯔꯤ꯫ ꯌꯨꯀ꯭ꯔꯦꯟꯗ ꯕꯣꯝ ꯑꯦꯇꯦꯛ ꯇꯧꯕꯗꯒꯤ ꯀꯤꯟꯊꯔꯕ ꯕꯤꯜꯗꯤꯡꯒꯤ ꯃꯆꯦꯠ ꯃꯀꯥꯏꯅ ꯅꯟꯁꯤꯟꯕꯗꯒꯤ ꯃꯤꯑꯣꯏꯁꯤꯡꯕꯨ ꯂꯧꯊꯣꯛꯂꯤꯕ ꯏꯃꯔꯖꯦꯟꯁꯤ ꯁꯔꯚꯤꯁꯁꯤꯡꯗ ꯚꯣꯂꯨꯟꯇꯤꯌꯔꯁꯀꯤ ꯑꯋꯥꯠꯄ ꯂꯥꯛꯂꯤ꯫ ꯃꯁꯤꯗꯒꯤ ꯕ꯭ꯔꯤꯇꯦꯟꯅ ꯃꯍꯥꯛꯀꯤ ꯐꯥꯌꯔ ꯋꯥꯔꯀꯔꯁꯄꯨ ꯌꯨꯀ꯭ꯔꯦꯟꯒꯤ ꯃꯇꯦꯡ ꯄꯥꯡꯅꯅꯕ ꯊꯥꯈ꯭ꯔꯦ꯫ ꯃꯁꯤꯅ ꯂꯥꯟꯒꯤ 25ꯅꯤ ꯁꯨꯕ ꯅꯨꯃꯤꯠꯀꯤ ꯄꯥꯎꯗꯝꯅꯤ꯫ ꯃꯁꯤꯒꯤ ꯃꯇꯥꯏꯗ ꯌꯨꯀ꯭ꯔꯦꯟꯗ ꯔꯁꯤꯌꯥꯒꯤ ꯑꯦꯇꯦꯛ ꯍꯧꯈꯤꯕꯗꯒꯤ ꯂꯦꯇꯔ Z ꯈ꯭ꯋꯥꯏꯗꯒꯤ ꯌꯥꯝꯅ ꯗꯤꯁꯀꯁꯟ ꯇꯧꯅꯈꯤ꯫ ꯂꯦꯇꯔ ꯑꯁꯤ ꯁꯤꯝꯕꯜ ꯑꯣꯏꯅ ꯏꯍꯥꯟ ꯍꯥꯟꯅ ꯌꯨꯀ꯭ꯔꯦꯟꯗ ꯑꯦꯇꯦꯛ ꯇꯧꯔꯤꯕ ꯔꯁꯤꯌꯟ ꯑꯥꯔꯃꯤꯒꯤ ꯇꯦꯡꯛꯁꯤꯡꯗ ꯎꯕ ꯐꯪꯈꯤ꯫ ꯃꯁꯤꯒꯤ ꯃꯇꯨꯡꯗ ꯔꯁꯤꯌꯥꯗ Z ꯑꯁꯤ ꯌꯨꯀ꯭ꯔꯦꯟꯗ ꯇꯧꯔꯤꯕ ꯑꯦꯇꯦꯛ ꯑꯁꯤꯒꯤ ꯁꯄꯣꯔꯇꯔꯁꯤꯡꯒꯤ ꯃꯔꯛꯇ ꯌꯥꯝꯅ ꯄꯣꯄꯨꯂꯔ ꯑꯣꯏꯈꯤ꯫ ꯃꯁꯤ ꯌꯨꯀ꯭ꯔꯦꯟꯗ ꯑꯦꯇꯦꯛꯀꯤ ꯍꯥꯔꯗꯀꯣꯔ ꯁꯄꯣꯔꯇꯔ ꯑꯣꯏꯅ ꯌꯦꯡꯅꯈꯤ꯫ ꯑꯦꯛꯁꯄꯔꯠꯁꯤꯡꯅ ꯃꯁꯤ ꯌꯨꯀ꯭ꯔꯦꯟꯒꯤ ꯄ꯭ꯔꯁꯤꯗꯦꯟꯠ ꯚ꯭ꯂꯣꯗꯤꯃꯤꯔ ꯖꯦꯂꯦꯟꯁꯀꯤꯒꯤꯗꯃꯛ ꯔꯁꯤꯌꯟ ꯄ꯭ꯔꯁꯤꯗꯦꯟꯠ ꯄꯨꯇꯤꯟꯒꯤ ꯀꯣꯗ ꯋꯥꯔꯗꯅꯤ ꯍꯥꯏꯅ ꯂꯧꯅꯩ꯫ ꯃꯁꯤꯒꯤ ꯃꯣꯇꯤꯚ ꯖꯦꯂꯦꯟꯁꯀꯤꯒꯤ ꯑꯦꯁꯥꯁꯤꯅꯦꯁꯟꯅꯤ꯫ ꯃꯁꯤ ꯌꯨꯀ꯭ꯔꯦꯟꯗ ꯔꯁꯤꯌꯟ ꯑꯦꯇꯦꯛꯀꯤ ꯇꯥꯔꯒꯦꯠ ꯀꯌꯥꯃꯔꯣꯝꯗꯒꯤ ꯑꯃꯅꯤ ꯍꯥꯏꯅ ꯂꯧꯅꯔꯤ꯫ ꯐꯤꯚꯝ ꯑꯁꯤꯗ ꯂꯦꯇꯔ Zꯀꯤ ꯃꯤꯅꯤꯡ ꯀꯔꯤꯅꯣ ꯑꯃꯗꯤ ꯃꯁꯤ ꯌꯨꯀ꯭ꯔꯦꯟꯗ ꯔꯁꯤꯌꯟ ꯑꯦꯇꯦꯛꯀ ꯀꯔꯤꯒꯤ ꯁꯝꯅꯔꯤꯕꯅꯣ, ꯂꯣꯏꯅꯅ ꯔꯁꯤꯌꯥꯗ ꯀꯅꯥ ꯀꯅꯥ ꯃꯁꯤ ꯁꯤꯖꯤꯟꯅꯩ ꯍꯥꯏꯕꯁꯤ ꯚꯤꯗꯤꯑꯣ ꯑꯁꯤꯒꯤ ꯃꯇꯦꯡꯅ ꯈꯪꯅꯅꯕ ꯍꯣꯠꯅꯃꯤꯟꯅꯁꯤ꯫ ꯔꯁꯤꯌꯥꯗ ꯁꯤꯖꯤꯟꯅꯔꯤꯕ ꯂꯦꯇꯔ Zꯀꯤ ꯁꯤꯝꯕꯜꯒꯤ ꯃꯤꯅꯤꯡ ꯀꯔꯤꯅꯣ? Z Roman alphabet ꯑꯃꯅꯤ, ꯑꯗꯨꯒ ꯔꯁꯤꯌꯥꯒꯤ ꯁꯤꯔꯤꯂꯤꯛ ꯑꯜꯐꯥꯕꯦꯠ ꯌꯦꯡꯂꯕꯁꯨ ꯃꯁꯤꯗ Z ꯑꯁꯤ ꯇꯣꯉꯥꯟꯕ ꯃꯑꯣꯡꯗ ꯏꯔꯤ꯫ ꯃꯁꯤ ꯌꯦꯡꯕꯗ 3 ꯈꯔ ꯃꯥꯜꯂꯤ, ꯑꯗꯨꯕꯨ ꯑꯌꯥꯝꯕ ꯔꯁꯤꯌꯟꯁꯤꯡ ꯂꯦꯇꯤꯟ ꯂꯦꯇꯔꯁꯤꯡ ꯈꯪꯅꯩ꯫ ꯑꯗꯨꯒ ꯔꯁꯤꯌꯥꯒꯤ ꯃꯤꯅꯤꯁꯇ꯭ꯔꯤ ꯑꯣꯐ ꯗꯤꯐꯦꯟꯁꯅ ꯏꯟꯁꯇꯥꯒ꯭ꯔꯥꯝꯗ ꯍꯥꯏꯔꯤ, Z slogan ꯀꯌꯥꯒꯤ ꯃꯍꯨꯠꯅꯤ꯫ ꯔꯁꯤꯌꯟ ꯋꯥꯔꯗ ZA ꯑꯁꯤ ꯚꯤꯛꯇ꯭ꯔꯤ ꯑꯃꯗꯤ ꯄꯤꯁꯀꯤꯗꯃꯛ ꯁꯤꯖꯤꯟꯅꯩ, ꯑꯗꯨꯒ ꯃꯤꯑꯣꯏ ꯈꯔ Zꯄꯨ ꯖꯥꯄꯥꯠ ꯍꯥꯏꯕꯗꯤ ꯋꯦꯁꯇꯔꯟ ꯋꯥꯔꯜꯗꯒꯤꯗꯃꯛꯁꯨ ꯁꯤꯖꯤꯟꯅꯩ꯫ ꯑꯦꯛꯁꯄꯔꯠꯁꯤꯡꯅ ꯍꯥꯏꯔꯤ, Z ꯌꯥꯝꯅ ꯏꯝꯄ꯭ꯔꯦꯁꯤꯚ ꯑꯃꯗꯤ ꯂꯥꯏꯅ ꯈꯪꯅꯕ ꯁꯤꯝꯕꯜꯅꯤ꯫ ꯄ꯭ꯔꯣꯄꯦꯒꯦꯟꯗꯥꯒ ꯂꯣꯏꯅꯅ ꯈ꯭ꯋꯥꯏꯗꯒꯤ ꯑꯔꯥꯏꯕ ꯄꯣꯁꯇꯤꯡ, ꯈ꯭ꯋꯥꯏꯗꯒꯤ ꯊꯨꯅ ꯐꯦꯃꯁ ꯑꯣꯏ꯫ ꯄꯨꯇꯤꯟꯒꯤ ꯌꯨꯀ꯭ꯔꯦꯟꯗ ꯑꯦꯇꯦꯛꯄꯨ ꯁꯄꯣꯔꯠ ꯇꯧꯕꯁꯤꯡꯒꯤ ꯃꯔꯛꯇ Zꯄꯨ ꯄꯣꯄꯨꯂꯔ ꯑꯣꯏꯈꯤꯕꯗ ꯍꯞꯇꯥ 2ꯗꯒꯤ ꯍꯦꯟꯅ ꯇꯦꯟꯕ ꯃꯇꯝ ꯆꯪꯈꯤ꯫ ꯑꯗꯨꯒ UNꯗ ꯌꯨꯀ꯭ꯔꯦꯟꯒꯤ ꯑꯦꯝꯕꯦꯁꯦꯗꯔ ꯁꯔꯒꯦ ꯀ꯭ꯔꯤꯁꯂꯤꯠꯁꯤꯌꯥꯅ Zꯀꯤ ꯀꯝꯄꯦꯔꯤꯖꯟ ꯅꯥꯖꯤ ꯁꯤꯝꯕꯣꯜꯒ ꯇꯧꯈꯤ꯫ ꯔꯁꯤꯌꯥꯒꯤ ꯆꯦꯅꯦꯜ ꯑꯃꯅ ꯍꯥꯏꯔꯤ, ꯔꯁꯤꯌꯟ ꯃꯤꯂꯤꯇꯔꯤ ꯏꯀ꯭ꯋꯤꯞꯃꯦꯟꯠꯗ Z normal symbol ꯑꯃꯅꯤ꯫ ꯄꯨꯇꯤꯟꯒꯤ ꯁꯄꯣꯔꯠ ꯇꯧꯕ ꯋꯦꯕꯁꯥꯏꯠ ꯖꯥꯔꯒ꯭ꯔꯦꯗꯅ ꯏꯔꯤ, ꯅꯣꯔꯃꯦꯜ ꯁꯤꯝꯕꯜ ꯑꯃ ꯀꯔꯤꯒꯨꯝꯕ ꯃꯤꯁꯍꯦꯞꯇꯒꯤ ꯀꯟꯕ ꯂꯥꯏ, ꯂꯣꯏꯅꯅ ꯑꯁꯨꯝꯅ ꯇꯧꯕꯁꯤꯅ ꯏꯁꯥꯒꯤ ꯑꯥꯏꯗꯦꯟꯇꯤꯇꯤ ꯑꯇꯣꯞꯄꯁꯤꯡꯗꯒꯤ ꯇꯣꯉꯥꯜꯍꯜꯂꯤ꯫ ꯔꯁꯤꯌꯟ ꯁꯄꯣꯔꯠ ꯃꯤꯂꯤꯇꯔꯤ ꯑꯦꯛꯁꯄꯔꯠꯁꯤꯡꯒꯤ ꯃꯇꯨꯡ ꯏꯟꯅ, Z ꯋꯥꯍꯩ ꯑꯁꯤ ꯌꯨꯀ꯭ꯔꯦꯟꯒꯤ ꯄ꯭ꯔꯁꯤꯗꯦꯟꯠ ꯚ꯭ꯂꯣꯗꯤꯃꯤꯔ ꯖꯦꯂꯦꯟꯁꯀꯤꯒꯤ ꯃꯃꯤꯡꯒꯤ ꯏꯪꯒꯤꯠꯅꯤ꯫ ꯀꯣꯗ ꯋꯥꯔꯗ ꯑꯁꯤꯒꯤ ꯄꯥꯟꯗꯝ ꯖꯦꯂꯦꯟꯁꯀꯤꯒꯤ ꯑꯦꯁꯥꯁꯤꯅꯦꯁꯟꯅꯤ ꯍꯥꯏꯅ ꯂꯧꯅꯔꯤ꯫ ꯔꯁꯤꯌꯥꯗ ꯀꯅꯥ ꯀꯅꯥ ꯃꯁꯤ ꯁꯤꯖꯤꯟꯅꯩ? ꯔꯁꯤꯌꯥꯗ ꯁꯨꯞꯅꯒꯤ ꯄꯣꯂꯤꯇꯤꯀꯦꯜ ꯂꯤꯗꯔꯁꯤꯡ ꯑꯃꯗꯤ ꯏꯟꯐ꯭ꯂꯨꯌꯦꯟꯁ ꯁꯦꯂꯤꯕ꯭ꯔꯤꯇꯤꯁꯤꯡꯗ ꯅꯠꯇꯅ ꯋꯥꯍꯩ ꯑꯁꯤ ꯀꯥꯔ, ꯚꯦꯟ, ꯑꯦꯗꯚꯔꯇꯥꯏꯖ ꯍꯣꯔꯗꯤꯡ, ꯂꯝꯕꯤ ꯑꯃꯗꯤ ꯕꯤꯜꯗꯤꯡꯁꯤꯡꯗꯁꯨ Z ꯏꯕ ꯎꯒꯅꯤ꯫ ꯃꯈꯣꯏ ꯔꯁꯤꯌꯥꯒꯤ ꯑꯥꯔꯃꯤꯁꯤꯡꯒꯤ ꯊꯧꯅꯥ ꯍꯥꯞꯄꯒꯤꯗꯃꯛ ꯋꯥꯍꯩ ꯑꯁꯤ ꯁꯤꯖꯤꯟꯅꯩ꯫ ꯁꯣꯁꯤꯌꯦꯜ ꯃꯤꯗꯤꯌꯥꯗ Z ꯏꯕ ꯄꯤꯛꯆꯔꯁꯤꯡꯁꯨ ꯌꯥꯝꯅ ꯁꯦꯌꯔ ꯇꯧꯅꯈꯤ꯫ ꯔꯁꯤꯌꯟ ꯄꯣꯂꯤꯇꯤꯀꯦꯜ ꯂꯤꯗꯔ ꯃꯥꯔꯤꯌꯥ ꯕꯨꯇꯤꯅꯥꯅꯁꯨ ꯚꯤꯗꯤꯑꯣ ꯑꯃ ꯁꯦꯌꯔ ꯇꯧꯔꯝꯃꯤ, ꯃꯁꯤꯗ ꯖꯦꯀꯦꯠꯇ Z ꯏꯔꯝꯃꯤ꯫ ꯔꯁꯤꯌꯥꯒꯤ ꯀꯖꯥꯟ ꯁꯍꯔꯗ ꯕꯤꯜꯗꯤꯡ ꯑꯃꯒꯤ ꯃꯃꯥꯡꯗ ꯆꯥꯎꯔꯥꯛꯅ ꯑꯉꯥꯡ 60 ꯑꯃꯗꯤ ꯏꯝꯄ꯭ꯂꯣꯌꯤꯁꯤꯡꯅ Z shape ꯁꯦꯝꯂꯒ ꯐꯣꯇꯣ ꯀꯥꯞꯂꯝꯃꯤ꯫ ꯑꯍꯥꯟꯕ ꯑꯣꯏꯅ ꯁꯣꯁꯤꯌꯦꯜ ꯃꯤꯗꯤꯌꯥꯗ ꯋꯥꯍꯩ ꯑꯁꯤꯅ ꯄꯨꯝꯅꯃꯛꯀꯤ ꯑꯦꯇꯦꯟꯁꯟ ꯃꯇꯝ ꯑꯗꯨꯗ ꯂꯧꯈꯤ, ꯃꯗꯨꯗꯤ Z ꯏꯕ ꯔꯁꯤꯌꯥꯟ ꯇꯦꯡꯛ ꯌꯨꯀ꯭ꯔꯦꯟꯒꯤ ꯂꯝꯕꯤꯗ ꯎꯕ ꯐꯪꯈꯤ꯫ ꯔꯁꯤꯌꯥꯒꯤ ꯁꯔꯀꯥꯔꯒꯤ ꯕ꯭ꯔꯣꯗꯀꯥꯁꯠ ꯔꯁꯤꯌꯥ ꯇꯨꯗꯦ ꯍꯥꯏꯕꯗꯤ RTꯁꯨ Z alphabet ꯏꯕ ꯇꯤ-ꯁꯔꯠ ꯌꯣꯜꯂꯝꯃꯤ꯫ School of Slavonic and Eastern European Studiesꯇ international ꯄꯣꯂꯤꯇꯤꯛꯁꯀꯤ lecturer ꯑꯦꯛꯂꯥꯌꯥ ꯁ꯭ꯅꯦꯠꯀꯣꯞꯅ ꯍꯥꯏꯔꯝꯃꯤ, ꯑꯁꯨꯝꯅ ꯇꯧꯔꯤꯕꯁꯤꯒꯤ ꯃꯔꯝꯗꯤ ꯇꯧꯅꯤꯡꯂꯤꯕ ꯊꯕꯛ ꯑꯗꯨꯁꯨ ꯂꯥꯡꯕ ꯅꯤꯟꯕ ꯌꯥꯎꯗꯅ ꯇꯧꯕ ꯌꯥꯏ ꯑꯃꯗꯤ ꯏꯟꯇꯦꯟꯁꯟꯁꯨ ꯐꯣꯡꯗꯣꯛꯄ ꯌꯥꯏ꯫ ꯃꯍꯥꯛꯅ ꯍꯥꯏꯔꯝꯃꯤ, ꯔꯁꯤꯌꯥꯗ Zꯀꯤ ꯁ꯭ꯄ꯭ꯔꯤꯗꯤꯡ ꯁꯨꯞꯅꯒꯤ ꯁꯣꯁꯤꯌꯦꯜ ꯃꯤꯗꯤꯌꯥꯒꯤ ꯃꯔꯝꯗꯒꯤ ꯅꯠꯇꯅ ꯃꯁꯤꯗ ꯁꯔꯀꯥꯔꯒꯤ ꯔꯣꯜꯁꯨꯅꯤ꯫ ꯐꯤꯔꯣꯜꯗ Z ꯏꯕꯗꯒꯤ ꯀꯇꯔꯗ ꯔꯁꯤꯌꯥꯟ ꯖꯤꯝꯅꯥꯁꯇ ꯑꯦꯛꯁꯟ꯫ ꯀꯇꯔꯗ ꯔꯁꯤꯌꯥꯟ ꯖꯤꯝꯅꯥꯁ ꯏꯚꯥꯟ ꯀꯨꯅꯤꯌꯥꯛꯅ ꯃꯇꯝ ꯈꯔꯒꯤ ꯃꯃꯥꯡꯗ ꯄꯦꯔꯥꯂꯦꯜ ꯕꯥꯔ ꯀꯝꯄꯤꯇꯤꯁꯟꯗ ꯕ꯭ꯔꯣꯟꯖ ꯃꯦꯗꯜ ꯐꯪꯈꯤ꯫ ꯃꯦꯗꯜ ꯂꯧꯔꯕ ꯃꯇꯨꯡꯗ ꯄꯣꯗꯤꯌꯝꯗ ꯂꯦꯞꯄ ꯃꯇꯝꯗ ꯃꯍꯥꯛꯀꯤ ꯖꯔꯁꯤꯗ Z ꯏꯔꯝꯃꯤ꯫ ꯏꯚꯥꯟ ꯌꯨꯀ꯭ꯔꯦꯟꯒꯤ ꯄ꯭ꯂꯦꯌꯔ ꯏꯂꯤꯌꯥ ꯀꯣꯞꯇꯨꯟꯒꯤ ꯅꯥꯀꯜꯗ ꯂꯦꯞꯂꯝꯃꯤ꯫ ꯃꯍꯥꯛꯅ ꯀꯝꯄꯤꯇꯤꯁꯟ ꯑꯁꯤꯗ ꯒꯣꯜꯗ ꯃꯦꯗꯜ ꯐꯪꯈꯤ꯫ ꯔꯁꯤꯌꯥꯟ ꯄ꯭ꯂꯦꯌꯔ ꯏꯚꯥꯟꯕꯨ ꯃꯍꯥꯛꯀꯤ ꯌꯨꯅꯤꯐꯣꯔꯝꯗ Z ꯏꯕꯒꯤ ꯃꯔꯝꯗ ꯏꯟꯇꯔꯅꯦꯁꯅꯦꯜ ꯖꯤꯝꯅꯥꯁꯇꯤꯛ ꯐꯦꯗꯔꯦꯁꯟꯒꯤ ꯑꯦꯛꯁꯟ ꯃꯥꯌꯣꯛꯅꯕ ꯇꯥꯈꯤ꯫ ꯍꯥꯟꯅꯁꯨ ꯂꯥꯟꯗ ꯑꯁꯤꯒꯨꯝꯕ ꯁꯤꯝꯕꯜ ꯑꯁꯤ ꯁꯤꯖꯤꯟꯅꯈ꯭ꯔꯕ꯭ꯔꯥ? ꯂꯥꯟꯗ ꯑꯁꯤꯒꯨꯝꯕ ꯃꯥꯔꯛ ꯅꯠꯇ꯭ꯔꯒ ꯁꯤꯝꯕꯜ ꯍꯥꯟꯅꯁꯨ ꯁꯤꯖꯤꯟꯅꯈ꯭ꯔꯦ꯫ ꯋꯥꯔ ꯖꯣꯟꯗ ꯔꯦꯗ ꯀ꯭ꯔꯣꯁꯀꯨꯝꯕ ꯑꯣꯔꯒꯅꯥꯏꯖꯦꯁꯟ ꯃꯈꯣꯏꯒꯤ ꯁꯤꯝꯕꯜꯒꯤ ꯃꯔꯝꯒꯤꯗꯃꯛ ꯊꯕꯛ ꯇꯧꯕ ꯉꯝꯃꯤ꯫ ꯂꯥꯟꯒꯤ ꯃꯇꯝꯗ ꯂꯩꯕꯥꯛꯁꯤꯡ ꯃꯈꯣꯏꯒꯤ ꯑꯥꯔꯃꯤꯒꯤ ꯀꯟꯚꯣꯏꯁꯨ ꯁꯛꯈꯪꯅꯅꯕ ꯇꯦꯡꯛꯁꯤꯡ ꯑꯃꯗꯤ ꯑꯥꯔꯃꯤꯒꯤ ꯒꯥꯔꯤꯁꯤꯡꯗ ꯑꯆꯧꯕ ꯋꯥꯍꯩꯁꯤꯡ ꯑꯁꯤꯒꯨꯝꯕ ꯁꯤꯝꯕꯜ ꯁꯦꯝꯃꯤ꯫ ꯀꯨꯋꯦꯠꯇ ꯏꯔꯥꯛꯀꯤ ꯑꯦꯇꯦꯛꯀꯤ ꯃꯇꯨꯡꯗ ꯑꯃꯦꯔꯤꯀꯥꯟ ꯑꯥꯔꯃꯤꯒꯤ ꯒꯥꯔꯤꯗꯁꯨ ꯁꯤꯝꯕꯣꯜ ꯑꯣꯏꯅ ꯑꯉꯧꯕ ꯁꯦꯞꯔꯣꯟ ꯁꯤꯖꯤꯟꯅꯈꯤ꯫ 2014ꯗ ꯔꯁꯤꯌꯥꯅ ꯀ꯭ꯔꯤꯃꯤꯌꯥꯗ ꯀꯦꯞꯆꯔ ꯇꯧꯈꯤ꯫ ꯃꯇꯝ ꯑꯗꯨꯗꯁꯨ ꯑꯥꯔꯃꯤꯒꯤ ꯒꯥꯔꯤꯁꯤꯡꯗ Z ꯏꯕ ꯎꯈꯤ꯫ Zꯇ ꯅꯠꯇꯅ Vꯒꯤꯁꯨ ꯃꯤꯅꯤꯡ ꯄꯨꯊꯣꯛꯅꯔꯤ꯫ Z ꯀꯨꯝꯅ V letter Cyrillic ꯑꯜꯐꯥꯕꯦꯠꯇ ꯌꯥꯎꯗꯦ, ꯑꯗꯨꯕꯨ ꯔꯁꯤꯌꯥꯟ ꯗꯤꯐꯦꯟꯁ ꯗꯤꯄꯥꯔꯠꯃꯦꯟꯠꯀꯤ ꯏꯟꯁꯇꯥꯒ꯭ꯔꯥꯝ ꯑꯦꯀꯥꯎꯟꯠꯀꯤ ꯄꯣꯁꯠꯇ Zꯀ ꯂꯣꯏꯅꯅ Vꯁꯨ ꯎꯕ ꯐꯪꯂꯤ꯫ ꯑꯦꯛꯁꯄꯔꯠꯁꯤꯡ ꯃꯁꯤꯒꯤ ꯃꯤꯅꯤꯡ ꯄꯨꯊꯣꯛꯅꯕ ꯍꯣꯠꯅꯔꯤ꯫ ꯁꯣꯁꯤꯌꯦꯜ ꯃꯤꯗꯤꯌꯥ ꯄꯣꯁꯠꯀꯤ ꯃꯇꯨꯡ ꯏꯟꯅ, ꯌꯨꯀ꯭ꯔꯦꯟꯒꯤ ꯑꯥꯔꯃꯤꯁꯤꯡꯅ Z ꯔꯁꯤꯌꯥꯒꯤ ꯏꯁꯇꯔꯟ ꯐꯣꯔꯁꯄꯨ ꯎꯠꯂꯤ ꯍꯥꯏꯅ ꯂꯧꯏ, ꯑꯗꯨꯒ Vꯅ ꯅꯦꯚꯜ ꯏꯟꯐꯦꯟꯇ꯭ꯔꯤꯕꯨ꯫ ꯑꯦꯛꯁꯄꯔꯠ ꯈꯔꯅ ꯃꯁꯤ ꯚ꯭ꯂꯥꯗꯤꯃꯤꯔ ꯄꯨꯇꯤꯟꯒꯤ ꯃꯃꯤꯡꯒꯁꯨ ꯀꯅꯦꯛ ꯇꯧꯗꯨꯅ ꯌꯦꯡꯂꯤ꯫ Subscribe now and press the bell icon. Never miss an update.